ꯁꯤ ꯂꯣꯏꯔꯦ ꯑꯁꯨꯝ ꯇꯧꯗꯅ ꯃꯦꯀꯞ ꯇꯧꯕ ꯂꯣꯏꯁꯤꯟꯈ꯭ꯔꯦ ꯁꯨꯇꯤꯡ ꯍꯧꯗꯣꯔꯦ ꯑꯩꯈꯣꯏꯒꯤ ꯍꯥꯏ ꯃꯌꯥꯝ ꯁꯨꯇꯤꯡꯗꯤ ꯀꯃꯥꯏꯅ ꯇꯧꯒꯦ ꯍꯥꯏꯔꯛꯑꯣ ꯁꯨꯇꯤꯡꯁꯦ ꯌꯥꯝ ꯍꯥꯏꯗꯤ ꯅꯨꯡꯉꯥꯏ ꯍꯥꯏꯇꯥꯔꯦ ꯐꯤꯂꯝꯁꯤ ꯀꯃꯥꯏꯅ ꯇꯧꯗꯧ ꯃꯥꯟꯒꯦ ꯐꯤꯂꯝꯁꯦ ꯌꯥꯝ ꯐꯖꯅꯤ ꯃꯌꯥꯝ ꯁꯣꯏꯗꯅ ꯃꯌꯥꯝꯅ ꯉꯥꯏꯔꯝꯃꯨ ꯍꯥꯏꯇꯥꯔꯦ ꯌꯥꯅꯤꯗ ꯐꯤꯂꯝꯁꯦ ꯅꯨꯡꯉꯥꯏꯅꯤꯌꯦ ꯑꯗꯣ ꯃꯌꯥꯝꯅꯁꯨ ꯐꯤꯂꯝꯁꯦ ꯊꯥꯗꯣꯛꯄ ꯉꯥꯏꯔꯁꯦ ꯑꯩꯒꯤ ꯆꯦꯅꯦꯜꯗ ꯑꯗꯨꯝ ꯊꯥꯒꯠꯂꯛꯇꯣꯏꯅꯤ ꯃꯥꯏ ꯆꯦꯅꯦꯜꯗ ꯑꯥ ꯊꯥꯒꯠꯂꯛꯑꯅꯤ ꯍꯧꯖꯤꯛ ꯁꯨꯇꯤꯡ ꯁꯤꯟ ꯑꯅꯤ ꯂꯣꯏꯈ꯭ꯔꯕ ꯃꯇꯨꯡꯗ ꯍꯧꯖꯤꯛ ꯁꯤꯟ ꯑꯍꯨꯝ ꯁꯨꯕ ꯅꯝꯗꯣꯏ ꯇꯧꯔꯦ ꯑꯗꯨꯅ ꯃꯌꯥꯝꯁꯦ ꯁ꯭ꯄꯣꯠꯇꯒꯤ ꯁ꯭ꯀ꯭ꯔꯤꯞꯇꯒꯤ ꯔꯦꯗꯤꯗ ꯇꯧꯔꯒ ꯂꯩꯔꯦ ꯍꯧꯖꯤꯛꯁꯦ ꯌꯥꯝ ꯅꯨꯡꯉꯥꯏꯅꯤ ꯁꯤꯒꯤ ꯃꯣꯏꯒꯤ ꯁꯣꯔꯠ ꯐꯤꯂꯝꯁꯦ ꯍꯥꯏꯗꯤ ꯌꯥꯝ ꯅꯨꯡꯁꯤꯕ ꯍꯥꯏꯇꯥꯔꯦ ꯌꯥꯝ ꯃꯇꯝ ꯀꯨꯏꯅ ꯎꯅꯗ꯭ꯔꯕ ꯃꯇꯨꯡꯗ ꯎꯅꯕꯒꯤ ꯁꯤꯟ ꯃꯇꯥꯡ ꯈꯛꯇꯅꯦ ꯍꯧꯖꯤꯛ ꯂꯧꯗꯣꯏꯁꯦ ꯅꯨꯄꯤꯁꯦ ꯂꯣꯡ ꯈꯨꯜꯂꯝꯗꯣꯏꯅꯤ ꯅꯨꯄꯥꯁꯦ ꯂꯥꯛꯀꯗꯣꯏꯅꯤ ꯌꯥꯝ ꯍꯥꯏꯗꯤ ꯀꯨꯏꯅ ꯂꯣꯡ ꯆꯍꯤ 2 years ꯀꯨꯝꯕ ꯎꯅꯗ꯭ꯔꯕ ꯃꯇꯨꯡꯗ ꯎꯅꯕ ꯍꯥꯏꯇꯥꯔꯦ ꯌꯥꯝ ꯅꯨꯡꯁꯤꯕꯅꯤ ꯌꯥꯝ ꯅꯨꯡꯁꯤꯕꯅꯦ ꯀꯦꯃꯦꯔꯥ ꯔꯣꯜ ꯑꯦꯟ ꯑꯥꯔꯇꯤꯁ ꯑꯦꯛꯁꯟ ꯆꯪꯕꯤꯔꯣꯅꯦ ꯍꯥꯏꯐꯦꯠ ꯀꯣꯏꯕꯤ ꯌꯦꯡꯉꯣ ꯅꯣꯡ ꯍꯦꯛ ꯉꯥꯟꯕꯗꯒꯤ ꯏꯃꯨꯡꯁꯤꯗ ꯀꯔꯤ ꯇꯧꯔꯒ ꯂꯩꯔꯤꯕꯅꯣ ꯈꯪꯗꯦ ꯃꯤ ꯅꯨꯃꯤꯠ ꯇꯥꯕ ꯐꯥꯎꯕ ꯑꯝꯇ ꯇꯧꯗꯕꯤ ꯂꯩꯔꯝꯃꯤ ꯍꯦ ꯂꯤꯁꯤꯡ ꯍꯦꯟꯕꯤ ꯂꯤꯁꯤꯡ ꯍꯦꯟꯕꯤ ꯂꯤꯁꯤꯡ ꯍꯦꯟꯕꯤ ꯂꯤꯁꯤꯡ ꯍꯦꯟꯕꯤ ꯌꯥꯔꯦ ꯆꯪꯉꯣ ꯗꯤꯡ ꯌꯥꯔꯦ ꯁꯤ ꯌꯥꯅꯤꯅ ꯑꯗꯨ ꯃꯕꯣ ꯍꯥꯏꯐꯦꯠ ꯁ꯭ꯋꯥꯏꯗꯒꯤ ꯆꯪꯈꯤꯕ ꯑꯗꯨꯒ ꯑꯗꯨꯗ ꯗꯥꯏꯂꯣഗ് ꯉꯥꯡꯉ ꯃꯇꯨꯡꯗ ꯀꯧꯔ ꯃꯇꯨꯡꯗ ꯊꯣꯛꯂꯛꯀꯗꯣꯏꯅꯤ ꯍꯥꯏꯐꯦꯠ ꯗꯥꯏꯂꯣꯛ ꯇꯥꯍꯜꯂꯣ ꯍꯥꯟꯅ ꯀꯧꯔꯝꯗꯣꯏꯅꯤ ꯅꯦꯅꯦ ꯂꯤꯁꯤꯡ ꯍꯦꯟꯕꯤ ꯑꯥꯔꯇꯤꯁ ꯑꯦꯛꯁꯟ ꯆꯪꯉꯦ ꯂꯤꯁꯤꯡ ꯍꯦꯟꯕꯤ ꯂꯤꯁꯤꯡ ꯍꯦꯟꯕꯤ ꯃꯄꯥꯟꯗ ꯊꯣꯛꯂꯛꯑꯝꯃꯦ ꯀꯔꯤ ꯇꯧꯔꯤꯅꯣ ꯈꯪꯗꯦꯃꯦ ꯃꯣꯏꯒꯤꯗ ꯉꯥꯡꯅꯕꯗꯅꯦ ꯑꯩꯅꯦ ꯀꯧꯁꯤꯜꯂꯣ ꯀꯧꯁꯤꯜꯂꯣ ꯂꯤꯁꯤꯡ ꯍꯦꯟꯕꯤ ꯀꯧꯁꯤꯜꯂꯣ ꯊꯣꯛꯂꯛꯇ꯭ꯔꯤꯕꯣ ꯀꯔꯤ ꯍꯥꯏꯒꯦ ꯏꯟꯗꯣꯝꯆꯥ ꯀꯥꯏꯅ ꯀꯔꯤ ꯇꯧ ꯍꯥꯏꯔꯝꯒꯦ ꯑꯩꯅ ꯅꯉꯣꯟꯗ ꯍꯥ ꯀꯔꯤ ꯍꯥꯏꯔꯝꯒꯦꯕ ꯑꯩꯅ ꯅꯉꯣꯟꯗ ꯊꯕꯛ ꯆꯠꯀꯅꯤ ꯑꯩ ꯊꯕꯛ ꯆꯠꯀꯅꯤ ꯐꯤ ꯁꯨꯗꯣꯛꯑꯝꯃꯣꯅ ꯍꯥꯏꯔꯝꯕ ꯅꯠꯇ꯭ꯔꯣ ꯅꯊꯤꯕꯣꯡꯗꯤ ꯆꯥꯕ ꯅꯊꯤꯕꯣꯡꯗꯤ ꯆꯥꯔꯝꯒꯅꯤꯅ ꯍꯥ ꯀꯗꯥꯏꯗ ꯆꯠꯀꯦ ꯊꯣꯛꯂꯛꯏꯅꯣ ꯅꯪ ꯊꯣꯛꯂꯛꯏꯁꯦ ꯏꯗꯣꯝꯆꯥ ꯑꯗꯨ ꯂꯦꯞꯄꯤꯀꯣ ꯃꯥꯏ ꯗꯥꯏꯂꯣꯛ ꯂꯩꯕ ꯑꯗꯨ ꯅꯊꯤꯕꯣꯡꯗꯤ ꯆꯥꯔꯝꯒꯅꯤꯅ ꯑꯗꯨ ꯍꯧꯖꯤꯛ ꯑꯦꯛꯁꯟ ꯍꯧꯖꯤꯛꯀꯤ ꯃꯇꯝꯗ ꯅꯨꯄꯤꯅ ꯍꯥꯏꯔꯒ ꯍꯧꯖꯤꯛꯀꯤ ꯃꯇꯝꯗ ꯅꯨꯄꯤꯅ ꯌꯧꯅ ꯂꯥꯏꯔꯤꯛ ꯇꯝꯃꯒ ꯀꯩꯗꯧꯗꯣꯔꯤꯒꯦ ꯆꯥꯛꯈꯨꯝꯗ ꯂꯣꯏꯁꯤꯟꯗꯧꯗ ꯆꯥꯛꯈꯨꯝꯗ ꯊꯝꯕ꯭ꯔꯥ ꯆꯥꯛꯈꯨꯝꯗ ꯐꯤ ꯁꯥꯅ ꯁꯨꯗꯣꯛꯑꯝꯃꯣ ꯐꯤꯁꯦ ꯍꯥꯟꯅ ꯁꯨꯗꯣꯛꯑꯝꯃꯣ ꯅꯠꯇ꯭ꯔꯗꯤ ꯅꯪ ꯑꯩ ꯐꯠꯇꯦ ꯍꯥꯏꯅꯤ ꯆꯠꯄ ꯆꯠꯇꯕ ꯈꯪꯗꯦ ꯅꯠꯇ꯭ꯔꯗꯤ ꯑꯩ ꯐꯠꯇꯦ ꯍꯥꯏꯅꯨꯀꯣ ꯃꯤꯔꯦꯝꯁꯤꯗꯤ ꯍꯥꯏꯔꯝ ꯆꯪꯉꯣ ꯃꯤꯔꯦꯝꯁꯤꯗꯤ ꯂꯧꯊꯣꯛꯑꯦ ꯄꯤꯗꯣꯛ ꯑꯃ ꯆꯪꯉꯣ ꯂꯧꯊꯣꯛ ꯊꯣꯛꯂꯛꯑꯦ ꯑꯗꯨ ꯂꯪꯁꯤꯜꯂꯣ ꯃꯃꯥꯏꯗ ꯁꯤ ꯁꯨꯗꯣꯛꯑꯝꯃꯣ ꯁꯤ ꯅꯠꯇꯦ ꯃꯤ ꯁꯤꯅ ꯑꯇꯣꯞꯄꯅꯦ ꯍꯥꯏꯕ ꯍꯧꯖꯤꯛ ꯂꯩꯔꯤꯁꯦ ꯑꯩꯈꯣꯏꯒꯤ ꯊꯧꯕꯥꯜ ꯑꯊꯣꯛꯐꯝꯗ ꯊꯧꯕꯥꯜ ꯑꯊꯣꯛꯐꯝ ꯁꯨꯇꯤꯡ ꯁꯤꯟ ꯑꯃ ꯀꯥꯞꯇꯣꯏꯅꯤ ꯚ꯭ꯌꯨꯗꯤ ꯈꯨꯐꯖꯕꯅꯦꯍꯦ ꯑꯩꯈꯣꯏ ꯁꯨꯇꯤꯡ ꯁ꯭ꯄꯣꯠ ꯑꯃ ꯍꯣꯡꯉꯦ ꯔꯥꯏꯇꯔ ꯑꯗꯒꯤ ꯁ꯭ꯇꯣꯔꯤ ꯁ꯭ꯀ꯭ꯔꯤꯟ ꯄ꯭ꯂꯦ ꯂꯣꯏ ꯌꯥꯎꯔꯦ ꯃꯥꯅ ꯇꯧꯔꯤꯁꯦ ꯑꯗꯩ ꯃꯦꯀꯞꯁꯨ ꯑꯣꯏꯔꯦ ꯃꯥꯅ ꯍꯟꯗꯛꯀꯤ ꯀꯩꯅꯣꯁꯤꯃ ꯍꯦꯔꯣꯅꯤ ꯁꯤꯗ ꯇꯧꯗꯣꯔꯦ ꯌꯦꯡꯉꯣꯅꯦ ꯃꯨꯟꯅ ꯌꯦꯡꯉꯣ ꯉꯥꯏꯔꯣ ꯅꯪꯕꯣ
ꯀꯩꯗꯧꯔꯒꯦ ꯑꯗꯨꯝ ꯃꯣꯏ ꯌꯦꯡꯉꯦ ꯀꯩꯁꯨ ꯇꯧꯗꯦ ꯑꯗꯣ ꯏꯆꯦ ꯍꯌꯦꯡꯗꯤ ꯑꯩ ꯂꯝꯗꯝꯁꯦ ꯊꯥꯗꯣꯛꯇꯨꯅ ꯆꯠꯄ ꯇꯥꯔꯦ ꯆꯥꯟꯅꯅ ꯂꯤꯁꯤꯡ ꯍꯥꯏ ꯍꯥ ꯀꯗꯥꯏꯗ ꯆꯠꯇꯣꯏꯕ ꯌꯨꯝꯗ ꯆꯤꯡꯍꯦꯟꯕꯤ ꯃꯤꯂꯨ ꯄꯤꯔꯥꯡ ꯍꯧꯔꯛꯏ ꯂꯩꯈꯣꯝ ꯑꯃꯨꯛꯀꯁꯨ ꯍꯥꯏꯔꯛꯏ ꯃꯃꯥꯗꯣ ꯃꯁꯥ ꯀꯟꯅ ꯉꯝꯗ꯭ꯔꯦ ꯑꯩꯁꯨ ꯈꯪꯗꯦ ꯉꯁꯥꯏ ꯕꯕꯥꯅ ꯐꯣꯟꯗ ꯍꯥꯏꯔꯛꯄꯅꯤ ꯍꯪꯆꯤꯠ ꯑꯌꯨꯛ ꯒꯨꯍꯥꯇꯤꯗ ꯄꯨꯅꯁꯨ ꯍꯥꯏꯔꯛꯑꯦ ꯑꯗꯒꯤ ꯆꯤꯡꯍꯦꯟꯕꯤ ꯄꯤꯗꯨ ꯁꯠ ꯇꯩꯊꯣꯛꯑꯒ ꯍꯥꯏꯔꯛꯑꯦ ꯌꯥꯝꯕꯣ ꯇꯉꯥꯏ ꯐꯗ꯭ꯔꯕꯅꯤ ꯅꯠꯇ꯭ꯔꯥ ꯑꯗꯨꯕꯨ ꯍꯌꯦꯡ ꯅꯪꯅ ꯆꯠꯈ꯭ꯔꯁꯨ ꯏꯅꯥꯛꯇꯒꯤ ꯅꯪꯅ ꯂꯥꯛꯄꯤꯗꯨꯅ ꯆꯠꯈꯤꯕ ꯃꯇꯝꯗ ꯑꯩꯕꯨ ꯀꯥꯎꯒꯦ ꯈꯟꯕꯤꯅꯨꯀꯣ ꯌꯥꯝꯕꯣ ꯍꯌꯦꯡ ꯃꯃꯥꯅ ꯅꯥꯕ ꯐꯔꯒ ꯅꯨꯡꯁꯤꯕꯤ ꯑꯩꯈꯣꯏꯒꯤ ꯈꯨꯟꯁꯤꯗ ꯑꯃꯨꯛ ꯂꯥꯛꯑꯣꯀꯣ ꯑꯩꯒꯤ ꯌꯦꯡꯗꯨꯅ ꯂꯥꯛꯀꯗꯕ ꯃꯥꯏꯀꯩꯗꯨ ꯌꯦꯡꯗꯨꯅ ꯅꯪꯕꯨ ꯂꯥꯛꯄ ꯈꯧꯔꯥꯡ ꯉꯥꯏꯔꯝꯒꯦꯀꯣ ꯌꯥꯝꯕꯣ ꯆꯤꯡꯍꯦꯟꯕꯤ ꯀꯞꯊꯣꯔꯛꯏ ꯂꯩꯈꯣꯝꯕ ꯅꯨꯡꯉꯥꯏꯇꯅ ꯃꯃꯥ ꯀꯩꯗꯧꯔꯤꯅꯣ ꯑꯗꯨꯗ ꯊꯔꯣꯏ ꯈꯨꯟꯕ ꯃꯦꯀꯞ ꯂꯕ Yani iskop hapa dedim yani. Yani iskop hapa kado. ꯈꯤꯇꯪ ꯁꯨꯝ ꯇꯧꯁꯟꯕ ꯌꯥꯎꯔꯣꯏꯗ꯭ꯔꯣ ꯁꯤꯒꯤ ꯑꯁꯪꯕꯁꯦ ꯁꯤꯗ ꯌꯥꯝ ꯎꯍꯟꯅꯤꯡꯕ ꯑꯩꯅ ꯁꯤꯗ ꯈꯤꯇꯪ ꯊꯥꯡꯒꯠꯂꯒ ꯑꯁꯤ ꯗ꯭ꯔꯦꯟꯒꯤ ꯀꯩꯁꯦ ꯂꯦꯞꯄ ꯌꯥꯔꯣꯏꯗ꯭ꯔꯣ ꯂꯧꯁꯟꯖꯤꯔ ꯑꯗꯨꯝ Si yani si fazigino. Kau juga. ꯁꯤ ꯄꯥꯏꯕꯤꯒꯦꯁꯦ ꯁꯦ Kau juga. ꯐꯖꯩꯍꯦ ꯅꯥꯕ ꯃꯁꯝꯁꯤꯒ ꯁꯤ ꯐꯖꯔꯦ This was a rolling low ꯑꯦꯛꯁꯟ ꯌꯥꯝ ꯎꯁꯤ ꯈꯤꯇꯪ ꯎꯍꯟꯁꯤ ꯃꯊꯛꯇ ꯈꯤꯇꯪ ꯀꯩꯅꯣ ꯂꯣꯒꯤ ꯇꯥꯏꯞꯇ ꯑꯝꯇ ꯀꯥꯞꯄꯤꯌꯨꯅꯦ ꯑꯗꯨꯝ ꯊꯥꯡꯒꯠꯁꯤꯔ ꯑꯗꯨꯗꯒꯤ ꯌꯥꯔꯦꯅꯦ ꯑꯗꯨꯗꯤ Low it. ꯑꯌꯨꯀꯣ ꯐꯖꯩꯍꯦ ꯍꯧꯖꯤꯛ ꯑꯅꯛꯄꯤ ꯑꯃꯒ ꯈꯔꯁꯨ ꯂꯛꯄ ꯁꯥꯎꯅꯦ ꯏꯕꯦꯝꯃ ꯅꯪꯕꯣ Nang sidi kat tayo mo binila nang sado ko to. ꯂꯝꯕ ꯈꯤꯇꯪ ꯆꯦꯞꯁꯦ ꯅꯪ ꯈꯤꯇꯪ ꯆꯦꯞꯄꯨ ꯌꯥꯔꯦ ꯑꯗꯨꯗ ꯌꯥꯔꯦ ꯍꯥꯏꯕꯗꯤ ꯃꯤꯁꯦ ꯁꯣꯝꯗ ꯌꯦꯡꯉꯣꯕ ꯅꯪꯅ ꯌꯦꯡꯕꯗ ꯅꯪ ꯃꯇꯨꯡꯗꯅꯦꯕ ꯂꯦꯞꯐꯝꯗꯨꯒꯤ ꯑꯝꯇ ꯈꯣꯜꯂꯝꯃꯨꯀꯣ And action ꯍꯧꯔꯦ ꯂꯣꯏ ꯀꯟꯅ ꯅꯣꯟꯊꯔꯅꯨ ꯅꯪ ꯍꯟꯗꯛꯀꯤꯗ ꯀꯧꯁꯤꯀꯣ ꯍꯥꯏꯐꯦꯠ ꯌꯥꯝ ꯇꯣꯏꯅ ꯅꯣꯟꯊꯔꯅꯨ ꯆꯤꯡ ꯃꯥꯡꯗ ꯏꯟꯈꯠꯂꯦ ꯑꯣꯀꯦ